ꯏꯇꯥꯎ, ꯑꯁꯤꯗꯤ ꯍꯤꯡꯆꯥꯕꯤꯅꯦ꯫ ꯃꯁꯛꯁꯦ ꯍꯤꯡꯆꯥꯕꯤ ꯑꯣꯟꯈ꯭ꯔꯦ꯫ ꯅꯣꯏ ꯑꯍꯨꯝ ꯅꯥꯟꯊꯣꯛꯄ ꯉꯝꯂꯔꯣꯏ꯫ ꯏꯇꯥꯎ, ꯃꯐꯝ ꯑꯁꯤ ꯊꯥꯗꯣꯛꯇꯨꯅ ꯒꯥꯔꯤ ꯌꯧꯅꯕ ꯑꯩꯈꯣꯏ ꯀꯟꯅ ꯆꯦꯟꯈ꯭ꯔꯁꯦ꯫ ꯑꯗꯨ ꯅꯠꯇ꯭ꯔꯕꯗꯤ ꯑꯩꯈꯣꯏ ꯈꯨꯗꯣꯡꯊꯤꯕ ꯁꯣꯏꯗꯅ ꯅꯪꯒꯅꯤ꯫ ꯑꯁꯨꯝꯅ ꯒꯥꯔꯤ ꯃꯅꯨꯡꯗ ꯃꯣꯏ ꯑꯍꯨꯝꯃꯛ ꯆꯣꯡꯁꯤꯟꯗꯨꯅ ꯊꯣꯡ ꯆꯦꯠꯅ ꯂꯣꯟꯁꯤꯜꯂꯝꯃꯤ꯫ ꯅꯣꯡꯃ ꯅꯤꯡꯊꯝꯊꯥꯒꯤ ꯅꯨꯃꯤꯗꯥꯡ ꯋꯥꯏꯔꯝ ꯑꯃ, ꯅꯍꯥ ꯑꯣꯏꯔꯤꯕ ꯅꯨꯄꯥ ꯈꯔ ꯄꯨꯟꯁꯤꯟꯗꯨꯅ ꯃꯩ ꯇꯤꯛꯂꯒ ꯂꯝꯄꯥꯛ ꯑꯃꯗ ꯄꯨꯟꯅ ꯐꯝꯃꯤꯟꯅꯗꯨꯅ ꯋꯥꯔꯤ ꯁꯥꯟꯅꯔꯒ ꯂꯩꯔꯝꯃꯤ꯫ ꯃꯣꯏ ꯃꯌꯥꯝꯗꯨꯒꯤ ꯃꯔꯛꯇꯒꯤ ꯅꯨꯄꯥ ꯑꯃꯅ ꯃꯣꯏꯒꯤ ꯃꯔꯛꯇ ꯌꯥꯎꯔꯤꯕ ꯊꯣꯝꯕ ꯀꯧꯕ ꯅꯨꯄꯥ ꯑꯃꯗ ꯀꯧꯗꯨꯅ ꯍꯥꯏꯔꯛꯂꯝꯃꯤ꯫ ꯊꯣꯝꯕ, ꯉꯁꯤꯒꯤ ꯋꯦꯗꯔꯁꯤꯗꯤ ꯀꯩꯅꯣꯝꯅꯤꯕꯣ꯫ ꯑꯁꯨꯛ ꯏꯪꯈ꯭ꯔꯀꯥꯟꯁꯤꯗ ꯅꯣꯡꯒ ꯑꯃꯨꯛ ꯃꯪꯁꯤꯜꯂꯛꯑꯦ꯫ ꯂꯝꯍꯥꯡꯒ ꯑꯣꯏꯔꯦ, ꯚꯨꯠꯀ ꯑꯃꯨꯛ ꯂꯥꯛꯇꯅꯕꯀꯣ꯫ ꯑꯗꯣ ꯊꯣꯝꯕ, ꯅꯪꯒ ꯅꯍꯥꯟꯃꯨꯛ ꯀꯣꯂꯦꯖ ꯇꯝꯃꯤꯟꯅꯕ ꯅꯃꯥꯟꯅꯕ ꯑꯅꯤꯒ ꯆꯤꯡꯗ ꯑꯍꯤꯡ ꯂꯦꯛꯄꯗ ꯊꯦꯡꯅꯔꯛꯑꯦ ꯍꯥꯏꯕ ꯑꯀꯤꯕ ꯋꯥꯔꯤꯗꯣ ꯑꯃꯨꯛꯇ ꯂꯤꯔꯛꯑꯣꯗꯅ, ꯃꯌꯥꯝꯁꯦ ꯑꯃꯨꯛꯇ ꯇꯥꯍꯟꯁꯤꯗꯅ꯫ ꯅꯠꯇꯦ, ꯅꯠꯇꯦ, ꯑꯗꯨꯒꯤ ꯋꯥꯗꯣ ꯑꯃꯨꯛ ꯍꯟꯅ ꯅꯤꯡꯁꯤꯡꯕ ꯄꯥꯝꯗ꯭ꯔꯦ꯫ ꯋꯦꯗꯔ ꯃꯇꯥꯁꯤꯒ ꯑꯗꯨꯒꯤ ꯋꯥꯔꯤꯗꯣ ꯍꯦꯛ ꯄꯜꯂꯛꯄꯗ ꯏꯁꯥꯒꯁꯦ ꯀꯩꯅꯣꯝꯃ ꯇꯧꯏ, ꯇꯨ ꯆꯨꯡꯉꯤꯅ ꯇꯧꯔꯤꯁꯦ꯫ ꯅꯣꯡꯃ ꯑꯌꯨꯛ ꯑꯃ ꯑꯣꯏꯅ ꯐꯖꯅ ꯂꯤꯕꯤꯒꯦ꯫ ꯉꯁꯤꯗꯤꯅꯦ, ꯑꯩ ꯁꯨꯡꯉꯝ ꯉꯝꯃꯔꯣꯏ ꯍꯥꯏ ꯃꯗꯨꯒꯤ ꯋꯥꯔꯤꯗꯨꯃ ꯂꯤꯕꯗꯤ꯫ ꯊꯣꯝꯕ, ꯑꯩꯈꯣꯏ ꯃꯌꯥꯝ ꯌꯥꯝꯃꯤꯁꯤꯕꯨ ꯅꯪ ꯀꯩꯗꯧꯕ ꯀꯤꯗꯣꯏꯅꯣ? ꯁꯤꯒꯨꯝꯕ ꯋꯦꯗꯔꯁꯤꯗꯅꯤ ꯚꯨꯠꯀꯤ ꯋꯥꯔꯤ ꯇꯥꯕꯗ ꯌꯥꯝꯅ ꯅꯨꯡꯉꯥꯏꯗꯣꯏꯁꯦ꯫ ꯂꯤꯔꯛꯑꯣ ꯃꯤ, ꯅꯪꯒꯤ ꯋꯥꯔꯤꯗꯣ ꯌꯥꯝ ꯇꯥꯅꯤꯡꯕꯅ ꯂꯣꯏꯔꯦ ꯑꯩꯈꯣꯏꯗꯤ꯫ ꯊꯣꯝꯕ, ꯀꯣꯛ ꯂꯤꯔꯛꯑꯣ, ꯀꯩꯗꯧꯒꯦ ꯅꯪꯒꯤ ꯋꯥꯔꯤꯗꯣ? ꯑꯩꯈꯣꯏꯁꯨ ꯅꯪꯒꯤ ꯋꯥꯔꯤꯗꯣ ꯇꯥꯔꯗꯤ ꯆꯤꯡ ꯃꯥꯟ ꯆꯠꯄꯗ ꯃꯤꯠ ꯅꯥꯀꯣꯡ ꯑꯣꯏꯕ ꯌꯥꯏꯗꯅ꯫ ꯐꯔꯦ, ꯐꯔꯦ, ꯅꯣꯏꯅ ꯌꯥꯗ꯭ꯔꯃꯤꯅꯅꯦ, ꯑꯩ ꯋꯥꯔꯤꯗꯣ ꯂꯤꯔꯛꯑꯒꯦ꯫ ꯑꯗꯣ ꯅꯣꯏ ꯀꯤꯕꯗꯒꯤ ꯑꯩ ꯍꯨꯟꯗꯣꯛꯑꯝꯃꯒ ꯆꯦꯟꯗꯤ ꯆꯦꯟꯈꯤꯅꯨꯀꯣ꯫ ꯑꯗꯨꯒꯤꯗꯤ ꯀꯩꯁꯨ ꯆꯦꯜꯂꯣꯏꯗ, ꯀꯔꯤꯁꯨ ꯆꯦꯜꯂꯣꯏ, ꯄꯥꯈꯠꯀꯅꯨꯗ꯫ ꯃꯇꯝꯗꯣ ꯅꯣꯡꯖꯨ ꯊꯥꯅꯤ꯫ ꯑꯩꯒ ꯑꯩꯒꯤ ꯃꯔꯨꯞ ꯑꯅꯤ, ꯅꯅꯥꯎ ꯑꯃꯗꯤ ꯔꯥꯀꯦꯁ, ꯑꯩꯈꯣꯏ ꯑꯍꯨꯝ ꯀꯣꯂꯦꯖꯀꯤ ꯁꯨꯇꯤ ꯊꯥꯕꯗꯒꯤ ꯆꯤꯡꯗ ꯑꯍꯤꯡ ꯂꯦꯛꯇꯨꯅ ꯅꯦꯆꯔꯒꯤ ꯑꯣꯏꯕ ꯐꯖꯕ ꯀꯌꯥ ꯌꯦꯡꯂꯨꯁꯦꯅ ꯑꯩꯈꯣꯏ ꯑꯍꯨꯝ ꯌꯥꯅꯔꯝꯃꯤ꯫ ꯏꯇꯥꯎ, ꯑꯩꯈꯣꯏ ꯑꯍꯨꯝꯅ ꯆꯠꯇꯣꯏꯅꯦꯅ ꯇꯧꯔꯤꯁꯤꯕꯨ ꯀꯔꯤ ꯀꯔꯤ ꯄꯨꯗꯣꯏꯅꯣꯅꯦ? ꯅꯅꯥꯎ, ꯀꯔꯤꯅꯣ ꯅꯪꯅ ꯑꯃꯨꯛ ꯍꯧꯖꯤꯛꯄꯨ ꯀꯔꯤ ꯄꯨꯗꯣꯏꯅꯣꯅ ꯍꯪꯉꯛꯏꯁꯤꯕꯣ? ꯅꯪꯕꯨ ꯀꯔꯤꯝꯇꯒ ꯈꯪꯗ꯭ꯔꯕꯣ? ꯇꯦꯟ ꯑꯃ ꯄꯨꯔꯅꯤ, ꯑꯗꯨꯒ ꯁꯤꯡ ꯈꯔ ꯄꯨꯔꯅꯤ, ꯑꯗꯨꯒ ꯃꯔꯛꯇ ꯆꯥꯅꯕ ꯑꯆꯥ ꯑꯊꯛ ꯄꯣꯠꯆꯩ ꯈꯔ ꯑꯗꯨ ꯃꯉꯥꯏ ꯀꯩꯅꯣ꯫ ꯑꯗꯨꯒ ꯀꯔꯤꯅꯣ ꯔꯥꯀꯦꯁ, ꯅꯪꯅ ꯑꯃꯨꯛ ꯃꯪꯉꯒ ꯂꯩꯔꯤꯗꯨꯅ? ꯅꯍꯥꯟꯅ ꯆꯠꯁꯦꯅ ꯍꯥꯏꯅꯕꯗꯅ ꯍꯔꯥꯎ ꯍꯔꯥꯎ ꯌꯥꯔꯒ ꯍꯧꯖꯤꯛꯅ ꯑꯃꯨꯛ ꯆꯠꯅꯤꯡꯗꯕꯒꯤ ꯀꯗꯔ ꯑꯃꯨꯛ ꯇꯧꯔꯛꯏꯔꯥ? ꯑꯗꯨꯒꯤ ꯅꯠꯇꯦ ꯏꯇꯥꯎ, ꯄꯥꯝꯕꯣꯝꯁꯦ ꯌꯥꯝꯅ ꯆꯣꯡꯉꯦꯅ ꯇꯧꯕꯅꯤ꯫ ꯀꯔꯤꯒꯨꯝꯕ ꯈꯨꯗꯣꯡꯊꯤꯕ ꯈꯔ ꯊꯣꯛꯇꯧꯕ ꯃꯥꯜꯂꯦ ꯇꯧꯔꯤꯁꯦ꯫ ꯍꯦꯔꯥ ꯅꯥꯕ ꯏꯕꯣ, ꯀꯩꯁꯨ ꯇꯧꯔꯣꯏꯍꯦ꯫ ꯄꯥꯝꯕꯣꯝ ꯆꯣꯡꯕꯒꯤ ꯋꯥꯕꯨ ꯋꯥ ꯑꯣꯏꯅ ꯇꯧꯔꯗꯅ꯫ ꯂꯥꯛꯑꯣ, ꯒꯥꯔꯤꯗꯅꯦ ꯄꯣꯠꯆꯩꯁꯤꯡꯗꯨ ꯍꯥꯞꯆꯤꯜꯂꯁꯤ꯫ ꯅꯨꯃꯤꯠ ꯇꯥꯗ꯭ꯔꯤꯉꯩꯗ ꯆꯤꯡ ꯃꯇꯣꯟ ꯌꯧꯅꯕ ꯑꯩꯈꯣꯏ ꯍꯣꯠꯅꯍꯧꯁꯦꯃꯤ꯫ ꯑꯁꯨꯝꯅ ꯃꯣꯏ ꯑꯍꯨꯝ ꯒꯥꯔꯤꯗ ꯄꯣꯠꯆꯩꯁꯤꯡꯗꯨ ꯍꯥꯞꯆꯤꯜꯂꯒ ꯊꯧꯕ ꯍꯧꯔꯛꯂꯝꯃꯤ꯫ ꯑꯗꯨꯕꯨ ꯔꯥꯀꯦꯁꯅ ꯍꯥꯏꯈꯤꯕꯒꯨꯝ ꯗꯥꯎ ꯌꯥꯗꯕ ꯍꯧꯔꯛꯂꯝꯃꯤ꯫ ꯃꯣꯏꯅ ꯆꯤꯡ ꯑꯗꯨ ꯌꯧꯅꯕ ꯒꯥꯔꯤ ꯊꯧꯗꯨꯅ ꯂꯥꯛꯄꯅ ꯎꯃꯪ ꯑꯣꯏ ꯀꯔꯤ ꯑꯣꯏ ꯇꯧꯕ ꯖꯒꯥ ꯑꯃ ꯌꯧꯔꯛꯄꯒꯗꯤ ꯅꯣꯡꯁꯨ ꯃꯪꯕ ꯈꯪꯍꯦꯟ ꯍꯦꯟꯖꯤꯜꯂꯛꯂꯝꯃꯤ꯫ ꯎꯃꯪꯗꯨ ꯐꯥꯎꯗꯨꯅ ꯒꯥꯔꯤꯗꯨ ꯊꯧꯖꯤꯟꯒꯦ ꯍꯦꯛ ꯇꯧꯕꯒ ꯑꯍꯜ ꯑꯣꯏꯔꯕ ꯅꯨꯄꯥ ꯑꯃꯅ ꯃꯣꯏꯕꯨ ꯈꯥꯝꯗꯨꯅ ꯍꯥꯏꯔꯛꯂꯝꯃꯤ꯫ ꯏꯆꯥꯁꯥ, ꯅꯣꯏꯕꯨ ꯀꯔꯤ ꯂꯝꯗꯒꯤꯅꯣꯅꯦ? ꯀꯗꯥꯏꯗ ꯆꯠꯀꯗꯧꯕꯅꯣꯅꯦ? ꯂꯝꯕꯤꯁꯤꯗ ꯐꯥꯎꯗꯨꯅ ꯃꯈꯥ ꯇꯥꯅ ꯆꯪꯁꯤꯜꯂꯨꯔꯅꯨ꯫ ꯑꯇꯣꯞꯄ ꯂꯝꯕꯤ ꯑꯃꯗ ꯑꯣꯏꯅ ꯆꯠꯈ꯭ꯔꯣ꯫ ꯅꯣꯏ ꯈꯨꯗꯣꯡꯊꯤꯕ ꯊꯦꯡꯅꯕ ꯇꯥꯔꯦ꯫ ꯀꯔꯤꯒꯤ ꯈꯨꯗꯣꯡꯊꯤꯕꯅꯣ ꯑꯍꯟ? ꯑꯩꯈꯣꯏ ꯀꯔꯤꯝꯇ ꯀꯤꯗꯦ꯫ ꯁꯥ ꯀꯩ ꯊꯦꯡꯅꯔꯕꯁꯨ ꯍꯦꯛꯇ ꯃꯥꯌꯣꯛꯅꯔꯗꯧꯕꯅꯤ꯫ ꯑꯩꯈꯣꯏꯒꯤ ꯂꯝꯕꯤ ꯊꯠꯄꯤꯔꯅꯨ꯫ ꯑꯩꯈꯣꯏ ꯅꯨꯃꯤꯠ ꯇꯥꯗ꯭ꯔꯤꯀꯥꯟꯗ ꯆꯤꯡ ꯑꯁꯤꯒꯤ ꯃꯊꯛꯇ ꯌꯧꯍꯧꯒꯗꯧꯕꯅꯤ꯫ ꯑꯍꯜ ꯑꯗꯨꯅ ꯃꯈꯥ ꯇꯥꯅ ꯆꯠꯈꯤꯗꯅꯕ ꯍꯥꯏꯔꯛꯂꯕꯁꯨ ꯃꯣꯏ ꯑꯍꯨꯝ ꯀꯔꯤ ꯑꯃꯠꯇ ꯇꯥꯗꯕꯤꯗ ꯎꯃꯪ ꯑꯗꯨ ꯐꯥꯎꯗꯨꯅ ꯒꯥꯔꯤ ꯊꯧꯔꯛꯂꯝꯃꯤ꯫ ꯍꯧꯖꯤꯛꯀꯤ ꯑꯍꯜꯗꯨꯅ ꯍꯥꯏꯔꯤꯕꯗꯣ ꯑꯁꯦꯡꯕꯒꯤ ꯑꯣꯏꯔꯝꯗꯧ ꯃꯥꯜꯂꯤ꯫ ꯃꯐꯝ ꯑꯁꯤ ꯊꯥꯗꯣꯛꯇꯨꯅ ꯑꯩꯈꯣꯏ ꯆꯠꯈ꯭ꯔꯁꯤꯕ? ꯔꯥꯀꯦꯁ ꯏꯕꯣ, ꯅꯪꯅ ꯀꯤꯒꯟꯕꯁꯤꯅ꯫ ꯀꯩꯁꯨ ꯇꯧꯔꯣꯏꯁꯦ꯫ ꯆꯤꯡꯗꯕꯨ ꯀꯔꯤ ꯊꯦꯡꯅꯗꯣꯏꯅꯣ? ꯅꯣꯡꯒꯨꯝꯕ ꯆꯨꯔꯛꯄ ꯅꯠꯇ꯭ꯔꯒꯅ ꯂꯝꯂꯛꯀꯤ ꯁꯥꯒꯨꯝꯕ ꯊꯦꯡꯅꯕ ꯅꯠꯇꯅ ꯀꯩꯁꯨ ꯇꯧꯔꯣꯏꯗ꯫ ꯍꯧꯖꯤꯛꯀꯤ ꯑꯍꯟꯗꯨꯅ ꯍꯥꯏꯔꯒꯕꯨ ꯄꯪꯀꯤꯗ ꯀꯤꯕ ꯑꯣꯏꯅ ꯇꯧꯔꯗꯅ, ꯅꯤꯄꯥꯅꯕꯨ ꯑꯣꯟꯊꯣꯛꯅ ꯄꯥꯡꯗꯦ ꯁꯩꯇ꯫ ꯑꯩꯈꯣꯏꯒ ꯂꯥꯛꯃꯤꯟꯅꯩ ꯍꯥꯏꯕꯗꯅꯦ ꯌꯥꯝ ꯏꯀꯥꯏꯖꯩꯀꯣ ꯅꯪꯁꯦ꯫ ꯌꯥꯝ ꯄꯥꯡꯗꯕ ꯑꯣꯏꯅ ꯇꯧꯔꯦ꯫ ꯋꯥꯔꯤ ꯁꯥꯟꯅ ꯁꯥꯟꯅꯗꯨꯅ ꯒꯥꯔꯤ ꯊꯧꯔꯛꯂꯝꯃꯤ꯫ ꯎꯃꯪꯒꯤ ꯖꯒꯥꯗꯨ ꯂꯥꯟꯊꯣꯛꯇꯨꯅ ꯂꯩꯇꯦꯝ ꯃꯥꯟꯅꯕ ꯂꯝꯍꯥꯡ ꯊꯦꯡꯅꯔꯝꯃꯤ꯫ ꯑꯗꯨꯕꯨ ꯂꯝꯍꯥꯡꯗꯨ ꯌꯧꯔꯛꯄꯒ ꯒꯥꯔꯤ ꯈꯥꯝꯗꯨꯅ ꯀꯨꯝꯊꯒꯦ ꯍꯦꯛ ꯇꯧꯔꯛꯄꯒ ꯈꯪꯃꯝ ꯃꯝꯁꯤꯜꯂꯛꯂꯝꯃꯤ꯫ ꯊꯣꯝꯕ, ꯑꯩꯈꯣꯏ ꯑꯍꯨꯝ ꯂꯝꯍꯥꯡ ꯑꯁꯤꯗ ꯑꯣꯏꯅ ꯇꯦꯟ ꯁꯥꯔꯒ ꯑꯍꯤꯡ ꯂꯦꯛꯂꯁꯤ꯫ ꯆꯤꯡꯗꯒ ꯂꯦꯛꯑꯒꯨꯝꯁꯤꯗ꯫ ꯅꯣꯡ ꯃꯪꯉꯤꯔꯥ, ꯅꯨꯃꯤꯠ ꯇꯥꯔꯛꯇꯣꯏꯔꯥ, ꯀꯔꯤꯅꯣ ꯒ꯭ꯌꯥꯟꯒ ꯃꯥꯡꯈ꯭ꯔꯦ꯫ ꯍꯌꯦꯡ ꯑꯌꯨꯛ ꯑꯣꯏꯅ ꯆꯤꯡ ꯃꯊꯛꯁꯦ ꯑꯁꯤꯗ ꯑꯣꯏꯅ ꯀꯥꯔꯁꯤ꯫ ꯍꯣꯏ ꯏꯇꯥꯎ, ꯑꯗꯨꯃꯥꯏꯅ ꯇꯧꯔꯁꯤ꯫ ꯅꯪꯅ ꯍꯥꯏꯔꯤꯗꯨꯅ ꯐꯗꯧ ꯃꯥꯟꯖꯜꯂꯛꯑꯦ꯫ ꯅꯣꯡꯒ ꯑꯃꯨꯛ ꯍꯣꯔꯦꯟ ꯀꯟꯅ ꯆꯨꯁꯤꯜꯂꯛꯑꯗꯤ ꯒꯥꯔꯤ ꯄꯨꯈꯠꯄꯁꯨ ꯌꯥꯕꯁꯨ ꯅꯠꯇꯦ꯫ ꯆꯤꯡ ꯃꯊꯛꯇꯨꯗ ꯕꯦꯔꯥ ꯀꯥꯟꯅꯔꯅꯦꯕ꯫ ꯑꯁꯨꯝꯅ ꯃꯔꯨꯞ ꯑꯍꯨꯝ ꯑꯗꯨꯅ ꯌꯥꯅꯔꯗꯨꯅ ꯂꯝꯍꯥꯡꯗꯨꯗ ꯇꯦꯟ ꯈꯜꯂꯒ ꯃꯩ ꯊꯥꯒꯠꯇꯨꯅ ꯃꯩ ꯇꯤꯛꯂꯒ ꯋꯥꯔꯤ ꯁꯥꯟꯅꯕ ꯍꯧꯔꯛꯂꯝꯃꯤ꯫ ꯉꯁꯤ ꯑꯍꯤꯡꯁꯤꯗꯤ ꯌꯥꯝꯅ ꯅꯨꯡꯉꯥꯏꯗꯧ ꯃꯥꯜꯂꯤꯕꯣ꯫ ꯑꯩꯈꯣꯏꯒꯤ ꯍꯟꯗꯛꯀꯤ ꯈꯣꯡꯆꯠꯁꯤꯗꯤꯕꯀꯣ, ꯄꯨꯟꯁꯤꯗ ꯁꯨꯃꯥꯏꯅ ꯑꯃꯨꯛꯇꯁꯨ ꯆꯠꯇ꯭ꯔꯤꯕ ꯑꯣꯏꯕꯅꯤꯅ ꯀꯥꯎꯕ ꯉꯝꯂꯣꯏꯗꯕ ꯈꯣꯡꯆꯠ ꯑꯃꯗꯤ ꯁꯣꯏꯗꯅ ꯑꯣꯏꯔꯅꯤꯕꯣ꯫ ꯏꯇꯥꯎ, ꯅꯨꯡꯁꯤꯠꯁꯦ ꯀꯟꯅ ꯀꯟꯅ ꯁꯤꯠꯄ ꯑꯃꯨꯛ ꯍꯧꯔꯛꯑꯦ ꯇꯧꯔꯤꯁꯦ꯫ ꯃꯩꯗꯣ ꯑꯃꯨꯛ ꯃꯨꯠꯈꯤꯅꯤꯀꯣ꯫ ꯑꯗꯨ ꯁꯦꯟꯅꯧꯀꯣ, ꯏꯇꯥꯎ꯫ ꯅꯨꯡꯁꯤꯠ ꯌꯥꯝꯅ ꯀꯟꯅ ꯁꯤꯠꯂꯛꯄꯗꯒꯤꯗꯤ ꯃꯣꯏꯅ ꯇꯤꯛꯂꯝꯕ ꯃꯩꯗꯨꯁꯨ ꯃꯨꯠꯈꯤꯔꯝꯃꯤ꯫ ꯑꯗꯨꯒ ꯃꯣꯏꯅ ꯈꯜꯂꯤꯕ ꯇꯦꯟꯠꯇꯨꯁꯨ ꯄꯥꯏꯊꯣꯛꯈꯤꯔꯝꯃꯤ꯫ ꯅꯣꯡꯁꯨ ꯌꯥꯝꯅ ꯀꯟꯅ ꯆꯨꯊꯕ ꯍꯧꯔꯛꯂꯝꯃꯤ꯫ ꯏꯇꯥꯎꯁꯥ, ꯒꯥꯔꯤ ꯃꯅꯨꯡꯗ ꯑꯣꯏꯅ ꯂꯩꯔꯨꯔꯁꯦ꯫ ꯈꯨꯀꯟ ꯑꯃ ꯇꯧꯏꯅꯦ꯫ ꯂꯣꯏꯅꯁꯨ ꯆꯣꯠꯂꯦ ꯇꯧꯔꯤꯁꯦ꯫ ꯒꯥꯔꯤ ꯃꯅꯨꯡ ꯑꯁꯤꯗ ꯁꯨꯝ ꯂꯩꯕꯅꯗꯤ ꯑꯣꯏꯕ ꯌꯥꯔꯣꯏ꯫ ꯎꯖꯥꯎꯒ ꯑꯃꯨꯛ ꯇꯦꯛꯂꯒ ꯑꯃꯨꯛ ꯇꯥꯔꯛꯑꯕꯗꯤ ꯂꯣꯏꯅ ꯅꯟꯕ ꯇꯥꯔꯦ ꯇꯧꯔꯤꯁꯦ꯫ ꯑꯗꯨꯒꯤ ꯁꯔꯨꯛ ꯃꯐꯝ ꯆꯥꯕ ꯂꯩꯐꯝ ꯑꯃ ꯊꯤꯍꯧꯕꯅ ꯐꯔꯣꯏꯗ꯭ꯔꯣ ꯏꯇꯥꯎ? ꯍꯣꯏꯅꯦ, ꯉꯁꯤꯒꯤ ꯅꯣꯡꯂꯩ ꯅꯨꯡꯁꯤꯠꯁꯦ ꯁꯨꯃꯥꯏꯅ ꯀꯟꯕ ꯑꯃꯨꯛꯇ ꯊꯦꯡꯅꯗ꯭ꯔꯤ꯫ ꯌꯦꯡꯉꯨ ꯇꯨ, ꯑꯥꯗꯅꯦ ꯌꯨꯝ ꯑꯃꯗꯤ ꯂꯩꯔꯦ꯫ ꯑꯁꯤꯗ ꯑꯣꯏꯅ ꯆꯪꯖꯐꯝ ꯂꯧꯔꯁꯤꯔꯣ ꯉꯁꯤꯒꯤ ꯑꯣꯏꯅ? ꯂꯝꯍꯥꯡ ꯑꯁꯤꯗꯕꯨ ꯌꯨꯝ ꯑꯃꯈꯛꯇꯪꯒ ꯂꯩ꯫ ꯀꯤꯕꯨ ꯀꯤ ꯑꯁꯤꯒꯤ ꯌꯨꯝꯁꯤꯗꯤ꯫ ꯉꯁꯥꯏ ꯑꯩꯈꯣꯏꯅ ꯂꯥꯛꯄꯗꯗꯤ ꯎꯗꯦ, ꯑꯗꯨꯒ ꯍꯧꯖꯤꯛꯅ ꯑꯃꯨꯛ ꯀꯃꯥꯏꯅ ꯂꯩꯔꯝꯃꯤꯖꯥꯠꯅꯣ? ꯑꯩꯈꯣꯏꯅ ꯉꯁꯥꯏ ꯃꯨꯟꯅ ꯌꯦꯡꯁꯤꯟꯗꯕꯒꯤ ꯑꯣꯏꯔꯝꯒꯅꯤ꯫ ꯌꯥꯝꯅꯁꯨ ꯈꯟꯖꯤꯜꯂꯨꯅꯨꯗ, ꯌꯨꯝꯁꯦ ꯇꯝꯅ ꯒꯥꯔꯤꯁꯦ ꯍꯦꯛꯇ ꯊꯧꯖꯤꯜꯂꯒꯦ꯫ ꯍꯣꯏ, ꯍꯣꯏ, ꯅꯪꯅ ꯐꯅꯦꯗꯣ ꯑꯗꯨꯝ ꯇꯧꯔꯣ꯫ ꯍꯧꯖꯤꯛ ꯌꯨꯝꯂꯣꯝꯗ ꯍꯟꯕꯁꯨ ꯀꯩꯁꯨ ꯌꯥꯔꯔꯣꯏ꯫ ꯑꯁꯨꯝꯅ ꯒꯥꯔꯤꯗꯨ ꯌꯨꯝꯗꯨꯒꯤ ꯃꯅꯥꯛ ꯇꯝꯅ ꯊꯧꯖꯤꯜꯂꯒ ꯊꯣꯡ ꯊꯤꯟꯗꯨꯅ ꯃꯤ ꯀꯧꯔꯝꯃꯤ꯫ ꯀꯅꯥ ꯀꯅꯥ ꯂꯩꯒꯦ? ꯊꯣꯡꯁꯦ ꯑꯝꯇ ꯍꯥꯡꯕꯤꯌꯣ꯫ ꯑꯩꯈꯣꯏ ꯑꯔꯥꯞꯄ ꯃꯐꯝꯗꯒꯤ ꯂꯝ ꯀꯣꯏꯕ ꯂꯥꯛꯆꯕꯅꯦ꯫ ꯅꯪꯅ ꯀꯧꯔꯤꯗꯨꯕꯨ ꯀꯅꯥꯝꯇꯕꯨ ꯈꯨꯝꯃꯛꯇꯦꯗ꯫ ꯃꯤꯒ ꯑꯃꯠꯇ ꯂꯩꯇꯕ꯭ꯔꯥ ꯀꯩꯅꯣ? ꯂꯩꯔꯝꯒꯅꯤꯍꯦ꯫ ꯅꯨꯡꯁꯤꯠ ꯁꯤꯠꯄꯁꯤꯗ ꯇꯥꯗꯕ ꯑꯣꯏꯔꯝꯒꯅꯤ꯫ ꯃꯤ ꯂꯩꯇ꯭ꯔꯕ ꯃꯥꯜꯂꯦ ꯍꯥꯏꯅꯗꯨꯅ ꯂꯩꯔꯤꯉꯩ ꯊꯣꯡꯗꯨ ꯍꯥꯡꯗꯣꯛꯂꯛꯇꯨꯅ ꯃꯁꯛ ꯃꯇꯧ ꯐꯖꯔꯕꯤ ꯅꯨꯄꯤ ꯑꯃ ꯊꯣꯛꯂꯛꯂꯝꯃꯤ꯫ ꯀꯅꯥ ꯀꯅꯥꯅꯣ ꯅꯣꯏꯕꯣ? ꯑꯩꯈꯣꯏ ꯂꯝ ꯀꯣꯏꯕ ꯂꯥꯛꯆꯕꯅꯤ꯫ ꯅꯣꯡꯁꯤꯅ ꯀꯟꯃꯟꯕꯁꯤꯗ ꯑꯩꯈꯣꯏ ꯂꯩꯐꯝ ꯂꯩꯇ꯭ꯔꯦ꯫ ꯅꯣꯡꯁꯦ ꯍꯥꯡꯗ꯭ꯔꯤ ꯐꯥꯎꯕꯗꯤ ꯌꯨꯝꯁꯤꯗ ꯂꯩꯖꯒꯦꯅ ꯑꯩꯈꯣꯏ ꯂꯥꯛꯆꯔꯤꯕꯅꯤ꯫ ꯑꯩꯈꯣꯏꯕꯨ ꯑꯃꯨꯛꯇꯪ ꯆꯪꯖꯐꯝ ꯄꯤꯕꯤꯌꯨꯕ꯫ ꯌꯥꯅꯤ, ꯌꯥꯅꯤ꯫ ꯃꯅꯨꯡꯗ ꯆꯪꯕꯤꯔꯛꯑꯣ꯫ ꯌꯨꯝꯁꯤꯕꯨ ꯀꯅꯥ ꯀꯅꯥ ꯂꯩꯒꯦ? ꯑꯗꯣꯝꯒꯤ ꯏꯄꯨꯔꯣꯏꯕ ꯂꯩꯕꯤꯔꯤꯕꯣ? ꯅꯠꯇꯦ, ꯅꯠꯇꯦ꯫ ꯑꯩ ꯂꯩꯁꯥꯕꯤꯅꯦ꯫ ꯂꯨꯍꯣꯡꯖꯗ꯭ꯔꯤꯌꯦ꯫ ꯑꯩꯒꯤ ꯏꯄꯥꯒ ꯏꯅꯥꯎꯅꯨꯄꯥ ꯑꯃꯒ ꯑꯩꯈꯣꯏ ꯑꯍꯨꯝ ꯂꯩꯃꯤꯟꯅꯕꯅꯦ꯫ ꯃꯣꯏ ꯑꯅꯤꯗꯤ ꯊꯕꯛ ꯆꯠꯊꯣꯛꯈꯤ꯫ ꯍꯜꯂꯛꯑꯅꯤ꯫ ꯌꯨꯝ ꯑꯁꯤꯗꯤ ꯃꯄꯥꯟꯗꯒꯤ ꯎꯕꯗꯗꯤ ꯌꯥꯝꯅ ꯃꯟꯕ ꯃꯥꯜꯂꯤ, ꯑꯗꯨꯒ ꯏꯃꯨꯡ ꯆꯪꯉꯛꯄꯗꯒꯤꯗꯤ ꯑꯍꯟꯕꯗꯧꯅ ꯁꯤꯠ ꯅꯥꯜꯂꯒ ꯂꯩꯔꯝꯃꯦ ꯇꯧꯔꯤꯁꯦ꯫ ꯏꯕꯨꯡꯁꯤꯡ ꯐꯝꯕꯤꯔꯝꯃꯣ, ꯑꯩ ꯆꯥꯅ ꯊꯛꯅꯕ ꯀꯔꯤ ꯀꯔꯤꯅꯣ ꯈꯔ ꯁꯦꯝꯖꯔꯨꯈꯤꯒꯦ꯫ ꯑꯩ ꯏꯁꯥꯁꯦ ꯀꯔꯤꯅꯣ ꯈꯪꯗꯕ ꯑꯀꯤꯕ ꯑꯃꯗꯤ ꯑꯗꯨꯝ ꯐꯥꯎꯔꯒ ꯑꯗꯨꯝ ꯂꯩꯔꯦ ꯇꯧꯔꯤꯁꯦ꯫ ꯅꯪꯒꯤ ꯍꯧꯅꯕꯤꯗꯣ ꯑꯃꯨꯛ ꯍꯧꯔꯛꯑꯕ? ꯔꯥꯀꯦꯁ, ꯃꯈꯥꯗ ꯑꯃꯨꯛꯇ ꯐꯝꯃꯨ ꯂꯥꯛꯑꯣ, ꯀꯩꯗꯧꯔꯒꯦ? ꯑꯗꯨꯒꯅꯦ, ꯒ꯭ꯌꯥꯟ ꯇꯥꯅ ꯄꯣꯊꯥꯔꯒ ꯀꯔꯤꯅꯣ ꯀꯔꯤꯅꯣ ꯍꯥꯏꯕꯗꯣ ꯈꯟꯅꯔꯁꯤ꯫ ꯍꯧꯖꯤꯛꯇꯤ ꯑꯩꯈꯣꯏ ꯃꯐꯝ ꯑꯁꯤꯗ ꯂꯩꯔꯕꯅꯤꯅ ꯅꯣꯡ ꯆꯨꯕꯒꯤ ꯀꯤꯅꯤꯡꯉꯥꯏꯁꯨ ꯑꯃꯠꯇ ꯂꯩꯇ꯭ꯔꯦ꯫ ꯑꯩꯈꯣꯏ ꯅꯨꯡꯉꯥꯏꯅ ꯃꯐꯝ ꯑꯁꯤꯗ ꯄꯣꯊꯥꯔꯒ ꯍꯌꯦꯡ ꯅꯣꯡꯉꯥꯜꯂꯒꯔ ꯀꯔꯤꯅꯣ ꯍꯟꯅꯕ ꯇꯧꯁꯦꯕ꯫ ꯂꯥꯛꯑꯣ, ꯍꯧꯖꯤꯛꯀꯤꯗꯤꯅꯦ, ꯃꯈꯥꯗ ꯒ꯭ꯌꯥꯟ ꯇꯥꯅ ꯄꯣꯊꯥꯔꯣ ꯂꯥꯛꯑꯣ꯫ ꯉꯥꯏꯈꯣ ꯏꯇꯥꯎ ꯑꯅꯤ, ꯀꯔꯤꯒꯨꯝꯕ ꯁꯥꯒꯨꯝꯕꯔꯥ ꯅꯠꯇ꯭ꯔꯒꯅ ꯀꯔꯤꯒꯨꯝꯕ ꯑꯃ ꯀꯛꯄꯒꯤ ꯃꯈꯣꯜ ꯑꯃ ꯆꯥꯛꯈꯨꯝ ꯂꯣꯝꯗꯩ ꯇꯥꯏꯅꯦ꯫ ꯅꯣꯏ ꯑꯅꯤ ꯇꯥꯗ꯭ꯔꯣ? ꯍꯣꯏꯅꯦ, ꯅꯨꯄꯤ ꯑꯁꯤꯅ ꯀꯛꯂꯤꯁꯦ ꯁꯖꯥꯎ ꯁꯣꯏꯗꯅ ꯑꯣꯏꯔꯝꯂꯅꯤ꯫ ꯃꯣꯏ ꯑꯍꯨꯝꯅ ꯋꯥꯔꯤ ꯁꯥꯟꯅꯗꯨꯅ ꯂꯩꯔꯤꯉꯩ, ꯅꯨꯄꯤ ꯑꯗꯨꯅ ꯆꯥꯅ ꯊꯛꯅꯕ ꯄꯣꯠ-ꯆꯩꯁꯤꯡ ꯄꯨꯊꯣꯔꯛꯂꯝꯃꯤ꯫ ꯃꯥꯅ ꯄꯨꯊꯣꯔꯛꯂꯤꯕ ꯆꯥꯅꯕ ꯄꯣꯠꯁꯤꯡꯗꯨ ꯃꯣꯏ ꯑꯍꯨꯝꯅ ꯄꯥꯝꯖ ꯄꯥꯝꯖꯕ ꯉꯥꯛꯇ ꯑꯣꯏꯔꯝꯃꯤ꯫ ꯁꯤꯗꯤ ꯑꯩꯅ ꯌꯥꯝꯅ ꯄꯥꯝꯖꯕ ꯁꯪꯒꯣꯝ ꯈꯦꯔꯗꯨꯅꯤꯅꯦ꯫ ꯑꯩꯒꯤꯁꯤꯅ ꯑꯩꯅ ꯌꯥꯝꯅ ꯄꯥꯝꯖꯕ ꯌꯦꯟ ꯑꯇꯥꯎꯕꯅꯤꯅꯦ꯫ ꯑꯩꯒꯤ ꯁꯔꯨꯛꯁꯤꯁꯨ ꯑꯩꯅ ꯌꯥꯝꯅ ꯄꯥꯝꯖꯕ ꯈꯥꯖꯤꯡ ꯕꯣꯔꯥꯅꯤꯅꯦ꯫ ꯑꯩꯈꯣꯏ ꯑꯍꯨꯝꯒꯤ ꯑꯄꯥꯝꯕ ꯏꯟꯁꯥꯡꯁꯦ ꯃꯁꯤꯒꯤ ꯅꯨꯄꯤꯁꯤꯅ ꯀꯃꯥꯏꯅ ꯇꯧꯔꯒ ꯈꯪꯉꯤꯖꯥꯠꯅꯣ? ꯑꯗꯨꯒ ꯆꯥꯛꯈꯨꯝꯗ ꯆꯪꯈꯤꯕꯁꯨ ꯌꯥꯝꯅ ꯀꯨꯏꯗ꯭ꯔꯤ꯫ ꯌꯥꯝꯅ ꯊꯨꯅ ꯑꯩꯈꯣꯏꯒꯤ ꯑꯄꯥꯝ ꯑꯄꯥꯝꯕ ꯄꯣꯠꯁꯤꯡꯁꯦ ꯃꯥꯅ ꯄꯨꯊꯣꯔꯛꯏꯁꯦ꯫ ꯑꯁꯤꯒꯤ ꯅꯨꯄꯤꯁꯦ ꯍꯦꯂꯣꯏꯒ ꯑꯣꯏꯔꯝꯗꯅꯀꯣ ꯑꯃꯨꯛ꯫ ꯌꯥꯔꯦ ꯏꯇꯥꯎ, ꯇꯣꯛꯑꯣ꯫ ꯅꯪꯒꯤ ꯌꯥꯝꯅ ꯈꯟꯖꯟꯕꯤꯗꯣ ꯇꯧꯔꯅꯨ꯫ ꯆꯥ ꯑꯗꯨꯝ ꯆꯥꯊꯣꯛꯑꯣ ꯍꯥꯎꯅ꯫ ꯏꯇꯥꯎ ꯑꯅꯤ, ꯅꯣꯏ ꯑꯅꯤ ꯆꯥꯔꯝꯃꯣ꯫ ꯑꯩ ꯃꯄꯥꯟ ꯌꯥꯝꯅ ꯊꯣꯛꯅꯤꯡꯉꯦ꯫ ꯅꯣꯡꯁꯨ ꯈꯔ ꯈꯔ ꯍꯥꯡꯉꯛꯄ ꯃꯥꯜꯂꯦ꯫ ꯑꯗꯨꯅ ꯑꯩ ꯃꯄꯥꯟ ꯑꯝꯇ ꯊꯣꯛꯎꯈꯤꯒꯦ꯫ ꯅꯣꯏ ꯑꯅꯤ ꯑꯗꯨꯝ ꯆꯥꯔꯝꯃꯣꯀꯣ꯫ ꯑꯁꯨꯝꯅ ꯔꯥꯀꯦꯁꯅ ꯃꯇꯥꯎ ꯑꯅꯤꯗ ꯍꯥꯏꯔꯝꯂꯕ ꯃꯇꯨꯡꯗ ꯃꯄꯥꯜꯗ ꯊꯣꯛꯂꯛꯂꯝꯃꯤ꯫ ꯃꯥꯅ ꯎ ꯑꯃꯒꯤ ꯃꯅꯥꯛꯇ ꯃꯄꯥꯜ ꯊꯣꯛꯂꯤꯉꯩ, ꯀꯅꯥꯒꯨꯝꯕ ꯑꯃ ꯂꯥꯛꯄꯒꯨꯝ ꯃꯁꯥꯗ ꯐꯥꯎꯕꯗꯒꯤ ꯇꯩꯊꯣꯛꯇꯨꯅ ꯌꯦꯡꯂꯝꯃꯤ꯫ ꯃꯥꯅ ꯍꯦꯛ ꯌꯦꯡꯊꯣꯛꯈꯤꯕꯗ ꯑꯀꯤꯕꯒꯤ ꯃꯁꯛ ꯑꯣꯏꯔꯕ ꯑꯃ ꯎꯔꯝꯃꯤ꯫ ꯑꯣꯏꯃꯥ! ꯀꯔꯤꯅꯣ ꯑꯁꯤꯒꯤ ꯅꯨꯄꯥ ꯃꯆꯥꯁꯤꯗꯤ? ꯚꯨꯠꯂ ꯃꯤꯔ? ꯑꯩ ꯒ꯭ꯌꯥꯟ ꯇꯥꯗ꯭ꯔꯦ꯫ ꯑꯩ ꯃꯅꯨꯡꯗ ꯆꯪꯁꯤꯟꯗꯨꯅ ꯏꯇꯥꯎ ꯑꯅꯤꯗ ꯑꯃꯨꯛꯇ ꯍꯥꯏꯔꯨꯈꯤꯒꯦ꯫ ꯑꯁꯤ ꯈꯜꯂꯗꯨꯅ ꯏꯃꯨꯡꯗ ꯆꯦꯟꯁꯤꯟꯒꯦꯅ ꯂꯩꯊꯣꯔꯛꯄꯗ, ꯆꯥꯎ ꯁꯥꯡꯂꯕ ꯑꯀꯤꯕꯒꯤ ꯃꯁꯛ ꯑꯣꯏꯔꯕ ꯅꯨꯄꯥ ꯑꯃꯁꯨ ꯃꯥꯒꯤ ꯅꯥꯀꯟꯗ ꯂꯦꯞꯇꯨꯅ ꯂꯩꯔꯝꯕꯗꯨ ꯎꯕꯗ ꯈꯪꯂꯗꯨꯅ ꯀꯟꯅ ꯂꯥꯎꯔꯝꯂꯒ ꯏꯃꯨꯡꯗ ꯆꯦꯟꯁꯤꯜꯂꯛꯂꯝꯃꯤ꯫ ꯑꯗꯨꯕꯨ ꯃꯥꯅ ꯏꯃꯨꯡꯗ ꯌꯧꯔꯛꯄ ꯃꯇꯝꯗꯗꯤ ꯑꯃꯨꯛꯀ ꯍꯦꯟꯅ ꯑꯉꯛꯄ ꯐꯥꯎꯔꯝꯃꯤ꯫ ꯉꯁꯥꯏ ꯃꯇꯥꯎ ꯑꯅꯤꯅ ꯆꯥꯗꯨꯅ ꯂꯩꯍꯧꯕ ꯆꯤꯟꯖꯥꯛꯁꯤꯡꯗꯨ ꯇꯤꯟꯊ꯭ꯔꯣꯛ ꯑꯃꯗꯤ ꯇꯤꯟ ꯀꯥꯡ ꯉꯥꯛꯇ ꯑꯣꯏꯗꯨꯅ ꯂꯩꯕ ꯎꯔꯝꯃꯤ꯫ ꯏꯇꯥꯎ, ꯉꯁꯤꯒꯤ ꯁꯪꯒꯣꯝ ꯈꯦꯔꯁꯤꯃꯨꯛ ꯍꯥꯎꯕ ꯑꯃꯨꯛꯇ ꯆꯥꯖꯔꯛꯇ꯭ꯔꯤꯕꯣ꯫ ꯑꯁꯦꯡꯕ ꯏꯇꯥꯎ, ꯉꯁꯤꯃꯨꯛ ꯍꯥꯎꯕ ꯌꯦꯟ ꯑꯇꯥꯎꯕꯗꯤ ꯑꯩꯁꯨ ꯑꯃꯨꯛꯇ ꯄꯨꯟꯁꯤꯗ ꯆꯥꯗ꯭ꯔꯤꯕꯣ꯫ ꯏꯇꯥꯎ ꯑꯅꯤ, ꯅꯣꯏ ꯑꯅꯤꯅ ꯆꯥꯔꯤꯗꯣ ꯇꯤꯟꯊ꯭ꯔꯣꯛ ꯉꯥꯛꯇꯅꯤ꯫ ꯅꯣꯏ ꯑꯅꯤ ꯑꯃꯨꯛꯇ ꯒ꯭ꯌꯥꯟ ꯇꯥꯔꯛꯑꯣ꯫ ꯑꯩꯈꯣꯏ ꯑꯍꯨꯝ ꯃꯐꯝꯁꯦ ꯌꯥꯝ ꯊꯨꯅ ꯊꯥꯗꯣꯛꯇꯨꯅ ꯆꯠꯅꯕ ꯇꯧꯍꯧꯔꯁꯦ꯫ ꯅꯠꯇ꯭ꯔꯗꯤ ꯑꯩꯈꯣꯏ ꯈꯨꯗꯣꯡꯊꯤꯕ ꯁꯣꯏꯗꯅ ꯅꯪꯒꯅꯦꯃꯤ꯫ ꯔꯥꯀꯦꯁ, ꯅꯪꯕꯨ ꯀꯩꯗꯧꯔꯒꯦꯃꯤ ꯉꯁꯤꯁꯦ? ꯅꯪꯕꯨ ꯉꯥꯎꯔꯕ꯭ꯔꯣꯃꯤ? ꯑꯩ ꯅꯠꯇꯦ ꯉꯥꯎꯔꯤꯁꯦ, ꯅꯣꯏ ꯑꯅꯤꯅꯦ ꯉꯥꯎꯔꯤꯗꯤ꯫ ꯆꯥꯕꯗ ꯇꯣꯛꯑꯣ, ꯑꯗꯨꯒ ꯄ꯭ꯂꯦꯠꯇꯨꯗ ꯃꯨꯟꯅ ꯑꯃꯨꯛꯇ ꯌꯦꯡꯉꯣꯃꯤ꯫ ꯑꯩꯅ ꯍꯥꯏꯔꯤꯁꯦ ꯑꯝꯇ ꯊꯥꯖꯧꯑꯣꯃꯤ꯫ ꯃꯣꯏ ꯑꯅꯤꯃꯛ ꯆꯥꯔꯝꯕꯗꯨ ꯇꯣꯛꯑꯒ ꯄ꯭ꯂꯦꯠꯁꯤꯡꯗꯨꯗ ꯃꯨꯟꯅ ꯌꯦꯡꯂꯝꯃꯤ꯫ ꯃꯗꯨꯗ ꯃꯣꯏ ꯑꯅꯤꯁꯨ ꯒ꯭ꯌꯥꯟ ꯂꯥꯛꯂꯝꯃꯤ ꯑꯃꯗꯤ ꯆꯥꯔꯤꯕꯁꯤꯡꯗꯨ ꯇꯤꯟꯊ꯭ꯔꯣꯛꯅꯤ ꯍꯥꯏꯕ ꯈꯪꯂꯛꯂꯝꯃꯤ꯫ ꯏꯇꯥꯎ, ꯑꯩꯈꯣꯏꯗꯤ ꯅꯨꯄꯤ ꯑꯁꯤꯒꯤ ꯂꯥꯡꯗ ꯊꯨꯔꯦꯗꯅ꯫ ꯍꯧꯖꯤꯛ ꯑꯩꯈꯣꯏ ꯀꯔꯤ ꯇꯧꯁꯤꯒꯦ? ꯑꯁꯨꯝꯅ ꯉꯥꯡꯅꯔꯤꯉꯩ ꯅꯨꯄꯤꯗꯨꯅ ꯊꯪꯅꯕ ꯀꯥꯗꯒꯤ ꯀꯟꯅ ꯅꯣꯛꯂꯛꯄꯒꯤ ꯃꯈꯣꯟ ꯇꯥꯔꯝꯃꯤ꯫ ꯀꯔꯣꯝꯗꯒꯤꯅꯣ ꯅꯣꯛꯄꯒꯤ ꯃꯈꯣꯜꯁꯤꯕꯣ? ꯊꯪꯅꯕ ꯀꯥ ꯑꯁꯤꯗꯒꯤꯅꯦ, ꯑꯩꯈꯣꯏ ꯇꯨꯃꯤꯟꯅ ꯑꯝꯇ ꯌꯦꯡꯁꯤ꯫ ꯃꯤꯁꯨꯝ ꯂꯩꯋꯥ ꯇꯧꯗꯨꯅ ꯃꯣꯏ ꯑꯍꯨꯝꯕꯨ ꯐꯥꯖꯤꯟꯗꯨꯅ ꯊꯝꯒꯦ ꯇꯧꯕꯅꯤ꯫ ꯑꯗꯨꯕꯨ ꯃꯣꯏ ꯑꯍꯨꯝꯒꯤ ꯃꯔꯛꯇ ꯑꯩꯒꯤ ꯂꯩꯋꯥ ꯆꯪꯉꯨ ꯌꯥꯗꯕ ꯑꯃ ꯌꯥꯎꯔꯕ꯫ ꯀꯔꯤꯅꯣ ꯃꯈꯥꯗ ꯇꯥꯔꯤꯕ ꯃꯌꯥꯝꯁꯤꯕꯣ? ꯑꯩꯅ ꯑꯩꯒꯤ ꯏꯇꯥꯎ, ꯃꯨꯟꯅ ꯌꯦꯡꯉꯨ꯫ ꯃꯤꯑꯣꯏꯕꯒꯤ ꯁꯔꯨ ꯁꯔꯥꯡ ꯉꯥꯛꯇꯅꯤ ꯃꯥꯒꯤ ꯑꯀꯣꯏꯕꯗ ꯇꯥꯔꯤꯕ ꯃꯌꯥꯝꯁꯦ꯫ ꯉꯁꯤꯗꯤ ꯑꯩꯒꯤ ꯏꯄꯥꯒ ꯏꯄ꯭ꯋꯥꯒꯗ ꯅꯣꯏ ꯑꯍꯨꯝꯒꯤ ꯏ ꯄꯤꯊꯛꯂꯒꯅꯤ꯫ ꯏꯇꯥꯎ, ꯑꯩꯈꯣꯏ ꯑꯍꯨꯝ ꯊꯋꯥꯏ ꯍꯤꯡꯅꯕ ꯆꯦꯟꯈ꯭ꯔꯁꯦ꯫ ꯊꯣꯝꯕꯅ ꯈꯪꯍꯧꯗꯅ ꯍꯥꯏꯗꯣꯛꯈ꯭ꯔꯤꯕ ꯋꯥꯗꯨ ꯇꯥꯔꯗꯨꯅ ꯅꯨꯄꯤ ꯑꯗꯨꯅ ꯑꯀꯤꯕ ꯁꯛꯐꯝ ꯑꯃ ꯑꯣꯜꯂꯗꯨꯅ ꯃꯣꯏ ꯑꯍꯨꯝꯗ ꯌꯦꯡꯂꯛꯂꯝꯃꯤ꯫ ꯏꯇꯥꯎ, ꯑꯁꯤꯗꯤ ꯍꯤꯡꯆꯥꯕꯤꯅꯦ꯫ ꯃꯁꯛꯁꯦ ꯍꯤꯡꯆꯥꯕꯤ ꯑꯣꯟꯈ꯭ꯔꯦ꯫ ꯅꯣꯏ ꯑꯍꯨꯝ ꯅꯥꯟꯊꯣꯛꯄ ꯉꯝꯂꯔꯣꯏ꯫ ꯏꯇꯥꯎ, ꯃꯐꯝ ꯑꯁꯤ ꯊꯥꯗꯣꯛꯇꯨꯅ ꯒꯥꯔꯤ ꯌꯧꯅꯕ ꯑꯩꯈꯣꯏ ꯀꯟꯅ ꯆꯦꯟꯈ꯭ꯔꯁꯦ꯫ ꯑꯗꯨ ꯅꯠꯇ꯭ꯔꯕꯗꯤ ꯑꯩꯈꯣꯏ ꯈꯨꯗꯣꯡꯊꯤꯕ ꯁꯣꯏꯗꯅ ꯅꯪꯒꯅꯤ꯫ ꯑꯁꯨꯝꯅ ꯒꯥꯔꯤ ꯃꯅꯨꯡꯗ ꯃꯣꯏ ꯑꯍꯨꯝꯃꯛ ꯆꯣꯡꯁꯤꯟꯗꯨꯅ ꯊꯣꯡ ꯆꯦꯠꯅ ꯂꯣꯟꯁꯤꯜꯂꯝꯃꯤ꯫ ꯏꯇꯥꯎ ꯊꯣꯝꯕ, ꯒꯥꯔꯤ ꯊꯧꯕ ꯍꯧꯔꯣ꯫ ꯀꯩꯗꯧꯔꯒꯦ? ꯒꯥꯔꯤ ꯊꯧꯕ ꯍꯧꯔꯣ꯫ ꯏꯇꯥꯎ, ꯒꯥꯔꯤꯁꯤꯁꯨ ꯂꯦꯡꯉꯣ ꯍꯥꯏꯕ ꯌꯥꯗ꯭ꯔꯦ꯫ ꯃꯅꯤꯡꯗ ꯀꯔꯤꯒꯨꯝꯕ ꯄꯣꯠꯁꯛ ꯑꯃꯅ ꯐꯥꯈꯤꯕꯒꯨꯝ ꯇꯧꯔꯦ ꯇꯧꯔꯤꯁꯦ꯫ ꯉꯁꯥꯏ ꯑꯩꯒꯤ ꯇꯨꯡꯗ ꯂꯦꯞꯇꯨꯅ ꯂꯩꯔꯝꯕ ꯑꯀꯤꯕ ꯅꯨꯄꯥ ꯑꯗꯨꯅ ꯁꯣꯏꯗꯅ ꯃꯅꯤꯡꯗ ꯌꯥꯜꯂꯒ ꯂꯩꯔꯝꯃꯅꯤ꯫ ꯃꯊꯛꯇꯁꯨ ꯀꯅꯥꯅꯣꯃ ꯆꯣꯡꯈꯠꯂꯒ ꯅꯞꯈ꯭ꯔꯦ, ꯏꯇꯥꯎ꯫ ꯑꯩꯈꯣꯏ ꯑꯍꯨꯝ ꯉꯁꯤꯗꯤ ꯁꯣꯏꯗꯅ ꯁꯤꯔꯒꯅꯤ ꯇꯧꯔꯤꯁꯦ꯫ ꯏꯇꯥꯎ, ꯒꯥꯔꯤ ꯃꯅꯨꯡꯗ ꯌꯧꯔꯒꯕꯨ ꯀꯩꯗꯧꯕꯒꯤ ꯁꯤꯗꯣꯏꯅꯣ? ꯑꯩ ꯇꯧꯏ ꯌꯦꯡꯉꯨ, ꯅꯁꯥ ꯅꯁꯥꯒꯤ ꯁꯤꯠ ꯕꯦꯜꯠꯁꯤꯡꯗꯣ ꯆꯦꯠꯅ ꯆꯦꯠꯅ ꯐꯥꯖꯤꯜꯂꯨ꯫ ꯑꯁꯨꯝꯅ ꯊꯣꯝꯕꯅ ꯑꯔꯣꯏꯕ ꯑꯣꯏꯅ ꯒꯥꯔꯤꯗꯨ ꯃꯅꯤꯡ ꯀꯟꯅ ꯍꯜꯂꯕ ꯃꯇꯨꯡꯗ ꯀꯟꯅ ꯑꯃꯨꯛ ꯊꯧꯕ ꯍꯧꯔꯛꯂꯝꯃꯤ꯫ ꯏꯇꯥꯎ, ꯅꯪꯅ ꯒꯥꯔꯤ ꯃꯅꯤꯡ ꯈꯪꯍꯟ ꯍꯟꯕꯗꯣ, ꯑꯗꯨꯗꯩꯗ ꯑꯀꯤꯕ ꯅꯨꯄꯥꯗꯣ ꯒꯥꯔꯤꯗꯨꯅ ꯊꯦꯡꯈ꯭ꯔꯕ ꯃꯥꯜꯂꯦ꯫ ꯑꯗꯨꯒ ꯅꯨꯄꯥ ꯑꯃꯗꯨꯁꯨ ꯇꯥꯍꯧꯔ ꯃꯥꯜꯂꯦ꯫ ꯑꯦ ꯏꯇꯥꯎ, ꯅꯨꯄꯤꯗꯨ ꯑꯃꯨꯛ ꯀꯟꯅ ꯇꯥꯟꯅꯔꯛꯑꯦ ꯌꯦꯡꯉꯣ꯫ ꯑꯩꯈꯣꯏꯒꯤ ꯇꯨꯡꯗ ꯑꯩꯈꯣꯏ ꯀꯃꯥꯏꯅ ꯇꯧꯒꯅꯤ? ꯍꯣꯏꯅꯦ ꯏꯇꯥꯎ, ꯑꯩꯈꯣꯏꯒꯤ ꯃꯅꯥꯛꯇ ꯌꯧꯁꯤꯜꯂꯛꯇꯣꯔꯦ꯫ ꯏꯇꯥꯎ, ꯑꯩꯈꯣꯏꯅ ꯉꯁꯥꯏ ꯄꯣꯠꯆꯩ ꯄꯨꯔꯛꯈꯤꯕꯗꯣ, ꯑꯗꯨꯗ ꯌꯥꯏꯉꯪꯒ ꯆꯅꯝꯒ ꯌꯥꯎꯈꯤꯕꯅꯤ, ꯃꯅꯤꯡꯗ ꯌꯥꯎꯔꯝꯒꯅꯤ꯫ ꯏꯇꯥꯎ ꯔꯥꯀꯦꯁ, ꯅꯪꯒꯤ ꯅꯥꯀꯟꯗ ꯂꯩꯔꯤꯕ ꯈꯥꯎꯗꯣ ꯑꯗꯨꯗ ꯌꯥꯎꯔꯝꯒꯅꯤ, ꯑꯗꯨ ꯑꯃꯨꯛꯇ ꯄꯨꯊꯣꯔꯛꯑꯣ꯫ ꯏꯇꯥꯎ, ꯅꯪꯒꯤ ꯒꯥꯔꯤꯗ ꯌꯥꯎꯋꯦ ꯍꯥꯏꯕ ꯌꯥꯏꯉꯪꯗꯣ ꯃꯥꯏꯗ ꯍꯦꯛꯇ ꯂꯥꯟꯁꯤꯜꯂꯁꯤ꯫ ꯑꯗꯨꯒ ꯂꯦꯝꯍꯧꯔꯤꯕ ꯈꯔꯗꯨꯅꯅꯦ, ꯃꯅꯤꯡꯗ ꯂꯥꯛꯏꯕ ꯍꯤꯡꯆꯥꯕꯤꯁꯦ ꯑꯁꯤꯗ ꯂꯪꯁꯤꯟꯈ꯭ꯔꯁꯦ꯫ ꯌꯥꯏꯉꯪꯒ ꯆꯅꯝꯒꯁꯦ ꯇꯤꯃꯨ ꯂꯩꯃꯨ ꯆꯪꯗꯦ ꯀꯥꯏꯅ ꯑꯩꯈꯣꯏ ꯏꯃꯥꯍꯣꯏꯅ ꯍꯦꯛ ꯍꯦꯛ ꯍꯥꯏꯅꯕꯅꯦ꯫ ꯑꯁꯨꯝꯅ ꯌꯥꯏꯉꯪꯗꯨ ꯃꯃꯥꯏ ꯃꯃꯥꯏꯗ ꯈꯔ ꯈꯔ ꯇꯩꯁꯤꯜꯂꯝꯃꯤ꯫ ꯑꯗꯨꯒ ꯂꯦꯝꯍꯧꯔꯤꯕꯁꯤꯡꯗꯨꯅ ꯔꯥꯀꯦꯁꯅ ꯃꯣꯏꯒꯤ ꯃꯅꯥꯛ ꯌꯧꯁꯤꯜꯂꯛꯂꯤꯕꯤ ꯍꯤꯡꯆꯥꯕꯤ ꯑꯗꯨ ꯇꯝꯅ ꯂꯪꯂꯝꯃꯤ꯫ ꯌꯥꯏꯉꯪꯒ ꯆꯅꯝꯒꯗꯨꯅ ꯃꯁꯥꯗ ꯍꯦꯛ ꯄꯥꯟꯈꯤꯕꯗꯒꯤ ꯍꯤꯡꯆꯥꯕꯤ ꯑꯗꯨ ꯂꯥꯎ ꯈꯣꯡꯗꯨꯅ ꯂꯩꯍꯧꯔꯝꯃꯤ꯫ ꯏꯇꯥꯎ, ꯌꯥꯏꯉꯪꯒ ꯆꯅꯝꯒꯗꯨꯅ ꯃꯁꯥꯗ ꯊꯦꯡꯕꯗꯒꯤ ꯍꯤꯡꯆꯥꯕꯤꯗꯣ ꯂꯩꯍꯧꯔꯦ꯫ ꯍꯌꯦꯡꯈꯩꯗꯤ ꯏꯇꯥꯎ ꯑꯍꯜ ꯂꯃꯟꯅ ꯇꯧꯒꯅꯨ ꯆꯠꯀꯅꯨ ꯍꯥꯏꯕ ꯃꯐꯝꯗ ꯑꯃꯨꯛ ꯍꯟꯅ ꯂꯥꯛꯑꯣꯏꯁꯤꯀꯣ꯫ ꯉꯁꯥꯏ ꯑꯍꯟꯗꯨꯅ ꯆꯠꯈꯤꯅꯨ ꯍꯥꯏꯕ ꯑꯗꯨꯗ ꯑꯩꯈꯣꯏꯅ ꯌꯥꯔꯕꯗꯤ ꯈꯨꯗꯣꯡꯊꯤꯕ ꯑꯁꯦ ꯑꯩꯈꯣꯏ ꯃꯥꯌꯣꯛꯅꯔꯝꯃꯣꯏꯗꯕꯅꯤ꯫ ꯑꯁꯨꯝꯅ ꯊꯣꯝꯕꯅ ꯋꯥꯔꯤꯁꯤꯡꯁꯤ ꯃꯃꯥꯟꯅꯕꯁꯤꯡꯗ ꯂꯤꯗꯨꯅ ꯈꯪꯍꯜꯂꯝꯃꯤ꯫ ꯏꯇꯥꯎ, ꯅꯨꯃꯤꯠꯇꯨꯗ ꯑꯩꯈꯣꯏ ꯑꯍꯨꯝꯗꯣ ꯂꯥꯏꯕꯛ ꯐꯕꯗꯒꯤ ꯍꯤꯡꯍꯧꯕꯅꯤ, ꯅꯠꯇ꯭ꯔꯕꯗꯤ ꯑꯩꯈꯣꯏ ꯃꯐꯝ ꯑꯗꯨꯗ ꯑꯩꯈꯣꯏ ꯑꯍꯨꯝꯃꯛ ꯃꯈꯣꯏꯒꯤ ꯆꯥꯛꯊꯥꯛ ꯑꯣꯏꯈ꯭ꯔꯗꯕꯅꯤ꯫ ꯏꯇꯥꯎ, ꯅꯣꯏꯒꯤ ꯋꯥꯔꯤꯁꯤꯗꯤ ꯇꯥꯕꯗ ꯇꯨꯒ ꯆꯨꯡꯉꯤꯍꯦ꯫ ꯑꯗꯣ ꯏꯇꯥꯎ, ꯂꯥꯏꯕꯛ ꯐꯕ ꯉꯥꯛꯇꯁꯨ ꯅꯠꯇꯦ, ꯅꯨꯃꯤꯠ ꯑꯗꯨꯗ ꯅꯣꯏꯅ ꯍꯤꯡꯅ ꯍꯜꯂꯛꯈꯤꯕꯗꯣ ꯅꯣꯏꯒꯤ ꯊꯧꯅꯥ ꯑꯗꯨꯅꯁꯨꯅꯤ꯫ ꯄꯨꯝꯅꯃꯛ ꯑꯁꯦ ꯏꯁꯣꯔꯒꯤ ꯊꯧꯖꯥꯜ ꯉꯥꯛꯇꯅꯤ꯫ ꯐꯔꯦꯁꯦ, ꯃꯇꯝꯁꯤꯁꯨ ꯌꯥꯝꯅ ꯊꯦꯡꯉ ꯂꯩꯔꯝꯃꯦ ꯑꯩꯅ ꯋꯥꯔꯤ ꯂꯤꯔꯤꯉꯩꯗ꯫ ꯑꯗꯨꯅꯅꯦ, ꯌꯨꯝ ꯌꯨꯝꯗ ꯍꯟꯅꯕ ꯇꯧꯔꯁꯤ꯫ ꯍꯌꯦꯡ ꯑꯃꯨꯛ ꯃꯐꯝ ꯑꯁꯤꯗ ꯑꯩꯈꯣꯏ ꯑꯃꯨꯛ ꯊꯦꯡꯅꯔꯁꯦ꯫ ꯉꯁꯤꯒꯤ ꯑꯣꯏꯅꯗꯤ ꯌꯨꯝ ꯍꯟꯅꯕ ꯇꯧꯔꯁꯦ꯫